ꯍꯥꯏ ꯃꯌꯥꯝ, ꯉꯁꯤꯁꯨ ꯄ꯭ꯔꯤꯌꯥꯒꯤ ꯃꯊꯦꯜꯅ ꯇꯔꯥꯝꯅ ꯑꯣꯛꯆꯔꯤ꯫ ꯉꯁꯤꯁꯨ ꯑꯅꯧꯕ ꯃꯊꯦꯜ ꯑꯃ ꯄꯨꯗꯨꯅ ꯂꯥꯛꯑꯦꯀꯣ꯫ ꯉꯁꯤꯗꯤ ꯍꯪꯒꯥꯝ ꯆꯝꯊꯣꯡ ꯊꯣꯡꯁꯤ꯫ ꯍꯪꯒꯥꯝꯁꯦ, ꯑꯀꯟꯕ ꯍꯪꯒꯥꯝꯁꯦ ꯑꯗꯨꯝ ꯊꯣꯠꯅ ꯊꯣꯡꯁꯦꯕꯀꯣ꯫ ꯀꯃꯥꯏꯅ ꯊꯣꯡꯗꯧꯒꯦ ꯍꯥꯏ ꯀꯥꯟꯗ, ꯃꯤꯗꯨ ꯑꯗꯨꯝ ꯑꯈꯪꯕ ꯑꯗꯨꯝ ꯌꯥꯎꯔꯝꯒꯅꯤꯀꯣ, ꯍꯦꯟꯗꯣꯛ ꯊꯦꯟꯗꯣꯛꯅ ꯑꯩꯉꯣꯟꯗ ꯍꯦꯟꯅ ꯈꯪꯕ ꯃꯤ ꯃꯌꯥꯝ ꯑꯗꯨꯝ ꯌꯥꯎꯔꯝꯒꯅꯤ꯫ ꯑꯗꯣ ꯑꯩꯒꯤ ꯍꯩꯖꯕ ꯈꯔ ꯁꯤꯌꯥꯔ ꯇꯧꯖꯒꯦ꯫ ꯑꯍꯥꯟꯕꯗ ꯊꯥꯎ, ꯑꯩꯈꯣꯏꯒꯤ ꯔꯤꯐꯥꯏꯟ ꯑꯣꯏꯔꯁꯨ, ꯍꯪꯒꯥꯝ ꯊꯥꯎꯕꯨ ꯑꯣꯏꯔꯁꯨ ꯈꯤꯇꯪ ꯍꯥꯞꯄꯁꯤꯀꯣ꯫ ꯈꯤꯇꯪ ꯍꯥꯏꯗꯤ ꯌꯥꯝ ꯀꯟꯅ ꯌꯥꯝꯗꯧ ꯅꯠꯇꯦꯀꯣ, ꯆꯥꯃꯁ ꯑꯃꯃꯨꯛꯀꯤ ꯆꯥꯡ ꯈꯛꯇꯅꯤ꯫ ꯑꯗꯣ ꯇꯤꯜꯍꯧ ꯃꯔꯨ ꯈꯔ ꯍꯥꯞꯆꯤꯜꯂꯁꯤ꯫ ꯌꯥꯝ ꯃꯨꯟꯅ ꯉꯧꯔꯣꯏ, ꯁꯤꯁꯨ ꯈꯤꯇꯪ ꯀꯥꯕꯣꯛ ꯀꯥꯕꯣꯛꯀꯤ ꯉꯧꯗꯣꯏꯅꯤ꯫ ꯑꯗꯨꯒ ꯍꯪꯒꯥꯝ ꯃꯍꯤꯀꯣ, ꯑꯁꯥꯕ ꯑꯣꯏꯔꯁꯨ ꯑꯏꯪꯕ ꯑꯣꯏꯔꯁꯨ ꯌꯥꯒꯗꯕ ꯆꯥꯡꯗ ꯑꯗꯨꯝ ꯍꯩꯔꯁꯤ꯫ ꯑꯗꯣ ꯁꯨꯃꯥꯏꯅ ꯃꯍꯤ ꯈꯔ ꯍꯩꯔꯒ ꯃꯥꯒꯤ ꯁꯣꯝꯗ ꯁꯧꯍꯜꯂꯤꯉꯩ ꯀꯥꯟꯁꯤꯗꯩꯁꯤꯗ ꯑꯩ ꯉꯥꯔꯤ ꯈꯔ ꯂꯧꯊꯣꯛꯆꯔꯦ꯫ ꯉꯥꯔꯤꯅꯦ, ꯃꯣꯔꯣꯛꯅꯦ ꯏꯁꯤꯡ ꯑꯁꯥꯕꯗ ꯇꯤꯡꯊꯣꯛꯑꯅꯤꯀꯣ꯫ ꯉꯥꯔꯤꯁꯦ ꯑꯩꯗꯤ ꯂꯧꯔꯒ ꯑꯣꯏꯅ ꯊꯥꯛꯑꯦ꯫ ꯑꯩꯗꯤ ꯑꯍꯤꯡꯕ ꯗꯥꯏꯔꯦꯛ ꯊꯥꯛꯆꯤꯟꯕꯁꯦ ꯃꯔꯦꯛ ꯌꯥꯝ ꯀꯜꯂꯦ, ꯍꯩꯅꯗꯦ꯫ ꯑꯗꯨꯅ ꯁꯨꯃꯥꯏꯅ ꯏꯁꯤꯡ ꯑꯁꯥꯕꯗ ꯉꯥꯏꯍꯥꯛ ꯇꯤꯡꯉꯀꯥꯟꯗ ꯃꯣꯔꯣꯛꯅꯦ ꯉꯥꯔꯤꯅꯦ ꯅꯩꯈꯥꯏꯕꯤꯔꯦ꯫ ꯑꯗꯣ ꯉꯁꯥꯏ ꯍꯪꯒꯥꯝ ꯃꯍꯤꯗꯣ ꯁꯧꯒꯠꯂꯛꯄ ꯀꯥꯟꯗꯨꯗ ꯁꯤꯁꯦ ꯍꯥꯟꯅ ꯁꯧꯍꯜꯂꯁꯦꯕꯀꯣ ꯐꯖꯅ꯫ ꯃꯍꯤ ꯏꯪꯉꯤꯉꯩꯗ ꯑꯗꯨꯝ ꯊꯥꯛꯄꯁꯨ ꯌꯥꯕꯅꯦ, ꯑꯗꯣ ꯑꯩꯗꯤ ꯁꯧꯍꯜꯂꯒ ꯑꯣꯏꯅ ꯊꯥꯛꯑꯦ꯫ ꯁꯧꯍꯜꯂꯒꯅ ꯍꯪꯒꯥꯝꯁꯦ ꯑꯗꯨꯝ ꯄꯠꯊꯕꯅ ꯍꯦꯜꯂꯦꯕꯀꯣ꯫ ꯃꯍꯤꯁꯦ ꯁꯤ ꯀꯥꯕꯣꯛ ꯀꯥꯕꯣꯛ ꯁꯧꯔꯛꯄꯩ ꯀꯥꯟꯁꯤꯗ ꯍꯪꯒꯥꯝꯁꯦ ꯑꯩ ꯁꯣꯝꯗ ꯐꯖꯅ ꯃꯜꯂꯒ ꯆꯥꯝꯊꯣꯛꯑ ꯊꯝꯃꯕꯅꯦꯀꯣ꯫ ꯁꯤ ꯍꯥꯞꯆꯤꯜꯂꯁꯤ꯫ ꯍꯪꯒꯥꯝꯁꯦ ꯏꯪꯊꯝꯊꯥꯅꯤꯅ ꯑꯗꯨꯝ ꯕꯔ ꯕꯔ ꯄꯠꯄꯅꯤꯗ꯫ ꯑꯩꯅ ꯊꯣꯡꯉꯤꯁꯦ ꯏꯪꯊꯝꯊꯥ ꯃꯇꯝ ꯑꯣꯏꯔꯦ꯫ ꯑꯗꯣ ꯀꯥꯂꯦꯟꯗ ꯊꯣꯡꯉꯁꯨ ꯁꯨꯃꯥꯏꯅ ꯊꯣꯡꯉꯒꯗꯤ ꯍꯪꯒꯥꯝꯁꯦ ꯊꯣꯠ ꯊꯣꯠ ꯂꯥꯎꯕꯅꯦꯀꯣ ꯑꯗꯨꯝ꯫ ꯆꯝꯅ ꯗꯥꯏꯔꯦꯛ ꯍꯦꯛꯇ ꯏꯁꯤꯡꯗ ꯍꯥꯞꯆꯤꯟꯕꯕꯨꯗꯤ꯫ ꯑꯗꯣ ꯃꯤ ꯃꯤꯒꯤ ꯑꯄꯥꯝꯕꯅꯦ, ꯑꯩꯗꯤ ꯁꯨꯃꯥꯏꯅ ꯊꯣꯠꯅ ꯆꯥꯅꯤꯡꯕꯅꯤꯅ ꯁꯨꯃꯥꯏꯅ ꯑꯣꯏꯅ ꯍꯥꯞꯆꯤꯟꯖꯔꯦ꯫ ꯑꯗꯨꯒ ꯁꯨꯃꯥꯏꯅ ꯁꯧꯒꯠꯂꯛꯄ ꯀꯥꯟꯁꯤꯗ ꯉꯥ ꯊꯥꯛꯀꯗꯕ ꯆꯥꯡ ꯀꯩꯀꯥ ꯂꯣꯏ ꯍꯥꯞꯆꯤꯟꯕꯤꯔꯣ꯫ ꯃꯨꯀꯥ ꯉꯥ ꯊꯥꯛꯄꯁꯨ ꯌꯥꯝ ꯍꯥꯎꯕꯅꯦ, ꯍꯪꯒꯥꯝꯒ ꯃꯨꯀꯥ ꯉꯥꯒ ꯍꯥꯏꯅꯔꯤꯅꯤꯀꯣ꯫ ꯑꯩ ꯔꯧ ꯑꯌꯥꯏꯕ ꯑꯣꯏꯅ ꯊꯥꯛꯆꯔꯦ꯫ ꯁꯤꯗꯩꯗ ꯃꯊꯪ ꯁꯤꯡ ꯍꯔꯤꯕꯣꯞ ꯐꯖꯅ ꯑꯗꯨꯝ ꯊꯥꯛꯑꯦ꯫ ꯍꯪꯒꯥꯝ ꯊꯣꯡꯕꯗꯗꯤ ꯁꯤꯡ ꯍꯔꯤꯕꯣꯞ ꯊꯥꯛꯇ꯭ꯔꯗꯤ ꯃꯅꯝ ꯅꯝꯗꯦꯀꯣ꯫ ꯃꯅꯝ ꯁꯨꯃꯥꯏꯅ ꯁꯤꯡꯒ ꯍꯔꯤꯕꯣꯞꯀꯤ ꯃꯅꯝꯁꯤꯅ ꯍꯦꯟꯅ ꯅꯨꯡꯁꯤꯍꯜꯂꯦꯕ ꯍꯪꯒꯥꯝ ꯊꯣꯡꯕꯗꯗꯤ꯫ ꯆꯥꯟꯅꯒꯗꯕ ꯊꯨꯝ ꯊꯥꯛꯑꯁꯤ꯫ ꯑꯗꯨꯒ ꯁꯨꯃꯥꯏꯅ ꯀꯨꯀꯔꯗ ꯑꯃꯨꯛꯇꯪ ꯐꯤꯁ ꯂꯥꯎ ꯀꯥꯝꯊꯣꯛꯑꯁꯦꯕꯀꯣ꯫ ꯑꯗꯣ ꯁꯨꯃꯥꯏꯅ ꯑꯣꯝꯃꯒ ꯊꯝꯒꯗꯧ ꯅꯠꯇꯦꯀꯣ, ꯑꯃꯨꯛꯈꯛꯇꯪ ꯀꯥꯝꯃꯒ ꯃꯅꯤꯟꯗꯣ ꯂꯧꯊꯣꯛꯄꯤꯔꯒꯅꯦ, ꯑꯃꯨꯛꯀ ꯑꯃꯨꯛ ꯒ꯭ꯌꯥꯁ ꯐ꯭ꯂꯦꯝꯗ ꯐꯖꯅ ꯂꯩꯈꯠꯂꯒ ꯁꯧꯗꯣꯛꯍꯜꯂꯁꯦꯕ꯫ ꯁꯨꯃꯥꯏꯅ ꯁꯧꯗꯣꯛꯍꯟꯕꯁꯤꯅꯅꯦ, ꯉꯥꯔꯤꯒꯤ ꯃꯔꯦꯛ ꯀꯩꯀꯥ, ꯏꯟꯁꯥꯡꯒꯤ ꯃꯍꯥꯎ ꯀꯩꯀꯥꯁꯦ ꯁꯨꯃꯥꯏꯅ ꯂꯣꯏ ꯊꯣꯛꯑꯦꯕ꯫ ꯍꯦꯛ ꯀꯥꯝꯕ ꯂꯣꯏꯕꯒꯅꯦ, ꯐꯠ ꯂꯥꯎꯅ ꯀꯔꯤ, ꯑꯩꯈꯣꯏꯒꯤ ꯐꯗꯤꯒꯣꯝ ꯀꯩꯀꯥ ꯊꯥꯛꯆꯤꯜꯂ ꯊꯥꯡꯊꯕꯁꯦ, ꯏꯟꯁꯥꯡꯒꯤ ꯃꯍꯥꯎ ꯃꯥꯡꯕꯅꯦꯕ꯫ ꯍꯪꯒꯥꯝ, ꯑꯗꯩ ꯉꯥꯔꯤ ꯉꯥꯇꯥꯏꯒꯤ ꯊꯨꯝ ꯃꯣꯔꯣꯛ ꯀꯩꯀꯥꯁꯤꯡꯁꯦ ꯂꯣꯏꯅꯃꯛ ꯅꯞꯁꯜꯂ ꯂꯩꯕꯅꯦꯕꯀꯣ꯫ ꯁꯨꯃꯥꯏꯅ ꯏꯟꯁꯥꯡ, ꯑꯦꯅꯤ ꯏꯟꯁꯥꯡ ꯈꯨꯗꯤꯡꯃꯛꯇ ꯀꯥꯝꯕ ꯑꯣꯏꯔꯒꯗꯤ ꯁꯨꯃꯥꯏꯅ ꯁꯧꯗꯣꯛꯍꯜꯂꯦꯕ ꯑꯩꯗꯤ꯫ ꯑꯗꯨꯝ ꯄꯥꯈꯣꯟ, ꯐꯗꯤꯒꯣꯝ ꯊꯥꯛꯆꯜꯂꯁꯤꯀꯣ꯫ ꯑꯗꯩꯗꯤ ꯍꯪꯒꯥꯝ ꯊꯣꯡꯕꯁꯦ ꯃꯅꯝꯁꯨ ꯅꯨꯡꯁꯤꯔꯦ, ꯍꯥꯎꯁꯨ ꯍꯥꯎꯔꯦ, ꯊꯣꯠꯁꯨ ꯊꯣꯠꯂꯦꯀꯣ꯫ ꯄꯦꯔꯦꯗꯒ ꯇꯧꯔꯗꯤ ꯑꯃꯨꯛ ꯍꯦꯟꯅ ꯍꯥꯎꯕꯅꯦꯀꯣ꯫ ꯑꯩꯗꯤ ꯍꯪꯒꯥꯝ ꯃꯆꯥ ꯑꯣꯏꯔꯦ꯫ ꯑꯗꯨꯅ ꯁꯨꯃꯥꯏꯅ ꯑꯃꯨꯛꯇꯪ ꯇ꯭ꯔꯥꯏ ꯇꯧꯔꯒ ꯌꯦꯡꯕꯤꯌꯨ ꯃꯌꯥꯝꯁꯨ꯫ Thank you ꯃꯌꯥꯝ꯫ ꯅꯨꯡꯁꯤꯕꯤꯗꯨꯅ ꯁꯕꯁꯀ꯭ꯔꯥꯏꯕ ꯇꯧꯕꯤꯌꯣ, ꯂꯥꯏꯛ ꯇꯧꯕꯤꯌꯣ, ꯀꯃꯦꯟ ꯇꯧꯕꯤꯌꯣꯀꯣ꯫ ꯕꯥꯏ ꯕꯥꯏ꯫